yenjabasina pelatare khanjabasina wakhallaina Hati itu kalau ibang din ya. Ay bu khoni ro. 哎呦我的妈！ Nagi beri na bu bina ay pida ro. Kaya hati ton jaga ro nene. Lupa tara ko tu bu nang andra ba. Ha. Ama किती वेळेला सणावर गॅलेक्सी का Sana chal. Gai lai gai lai. ꯌꯦꯡꯉꯨꯁꯦ ꯑꯗꯨ ꯃꯌꯥꯝꯕ ꯇ꯭ꯌꯨꯁꯟ ꯊꯤꯟ ꯆꯠꯄꯁꯦ ꯁꯦ ꯃꯥ ꯌꯥꯎꯗ ꯌꯥꯄꯣꯟꯇꯦ ꯃꯌꯥꯝꯕ ꯂꯣꯏꯁꯟꯒꯅꯤ ꯃꯥ ꯔꯦꯗꯤꯅꯤ ꯃꯥꯅ ꯍꯥꯟꯅ ꯂꯣꯏꯁꯟꯅ ꯂꯩꯔꯝꯒꯅꯤ ꯆꯠꯇ꯭ꯔꯣꯗꯤ ꯃꯥꯅ ꯍꯥꯟꯅ ꯃꯃꯥꯡ ꯊꯥꯈꯤꯗ꯭ꯔꯣꯃꯅꯤ ꯆꯠꯂꯤꯁꯦ ꯃꯃꯥꯡ ꯊꯥꯅ ꯇ꯭ꯌꯨꯁꯟ ꯊꯤꯜꯂꯨꯔ ꯍꯜꯂꯛꯑꯒ ꯁꯤꯗꯩꯗꯤ ꯈꯣꯡꯕꯥꯟꯗ ꯀꯨꯝꯃꯦ ꯑꯩꯈꯣꯏ ꯍꯤꯡꯒꯣꯜ ꯀꯣꯏꯔꯤ ꯑꯗꯨ ꯌꯦꯡꯒꯦꯅ ꯆꯠꯂꯤꯕꯅꯦꯕꯀോ ꯑꯗꯣ ꯍꯤꯡꯒꯣꯜꯁꯦ ꯌꯦꯡꯍꯜꯂꯛꯄ ꯉꯝꯃꯔꯣꯏ ꯃꯌꯥꯝ ꯃꯊꯪꯗ ꯑꯣꯏꯅ ꯌꯦꯡꯍꯟꯖꯔꯛꯑꯒꯦꯀꯣ ꯑꯁꯤ ꯂꯝꯕꯦꯟꯁꯦ ꯌꯥꯝ ꯁꯥꯡꯉꯦꯕ ꯀꯨꯝꯃꯤꯁꯦꯀꯣ ꯑꯁꯤ ꯋꯥꯠꯂꯤ ꯆꯧꯒꯗꯕ ꯃꯌꯥꯝ ꯃꯊꯪꯗ ꯑꯣꯏ ꯊꯦꯡꯅꯔꯁꯤ ꯈꯣꯡꯕꯥꯟꯗꯤ ꯑꯃꯨꯛ ꯍꯜꯂꯛꯄꯗ ꯇꯧꯔꯤꯁꯦ ꯑꯩꯈꯣꯏ ꯌꯨꯝꯗ ꯂꯣꯏꯕ ꯍꯧꯗꯣꯡ ꯑꯃꯨꯕꯤꯒ ꯑꯉꯧꯕꯒꯤꯁꯤꯅ ꯁꯥꯟꯅꯗꯅ ꯃꯣꯏ ꯑꯅꯤ ꯐꯟ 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 ꯆꯣꯡꯗꯅ ꯂꯩꯔꯝꯃꯦ ꯃꯌꯥꯝꯁꯦ ꯃꯣꯏ ꯑꯅꯤꯅ ꯅꯨꯡꯉꯥꯏ ꯌꯦꯡꯉꯨꯁꯦ 哎呦我的妈！ Sana ai ka sada ba ba mo ni ro ni kai lo se ka si sing do lo yang ma ang wo shi Oh, no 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 no! min min ama Kita dengan nasi koran mai. Habis semua tak kok tak habis semua. Udre mama bani mana dia. mo ni na khong be chik thla pu chang din ji mon a khong bu jong za ma khong bu jong mo na aga tunga ya khan na ching thang ra ba khang di la la Một lần đây lại ý viên mà. 哎呦我的妈！ no mini no À đây cái đầu đây. Có sang đây đi biết. chalo chalo ang bu mo ja ma Cười ạ. ang mo mi la ni Oh, no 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 no! ꯉꯁꯤ ꯃꯌꯥꯝ ꯅꯨꯡꯉꯥꯏꯔꯤꯉꯩ ꯀꯣꯃꯦꯗꯤꯌꯟ ꯃꯔꯛꯁꯤꯒꯁꯨ ꯏꯆꯥꯅꯨꯄꯥꯒꯤ ꯈꯣꯡꯒ꯭ꯔꯥꯎ ꯊꯨꯡꯉꯔꯦ ꯃꯦꯁꯣ ꯁꯣꯞꯄꯤꯡꯗꯒꯤ ꯑꯗꯣ ꯍꯥꯡꯗꯣꯛꯆꯔꯦ ꯃꯌꯥꯝ ꯌꯦꯡꯃꯤꯟꯅꯁꯤ ꯏꯆꯥꯅꯨꯄꯥꯒꯤ ꯈꯣꯡꯒ꯭ꯔꯥꯎꯁꯦ ꯑꯗꯨꯝꯗꯤ ꯐꯩꯌꯦꯕꯀꯣ ꯑꯩꯅ ꯑꯗꯨꯝ ꯄꯥꯝꯃꯦ ꯂꯧꯈꯤꯕꯅꯤ ꯑꯗꯣ ꯏꯆꯥꯅꯨꯄꯥꯁꯦ ꯎꯔꯒ ꯍꯔꯥꯎꯕꯅ ꯂꯣꯏꯔꯅꯤ ꯃꯥꯏ ꯈꯣꯡꯒ꯭ꯔꯥꯎ ꯑꯅꯤ ꯂꯩꯔꯝꯃꯦ ꯑꯩꯅ ꯀꯩꯅꯣꯗꯤ ꯃꯥꯁꯦ ꯑꯩꯗꯤ ꯃꯥꯏ ꯄꯣꯠ ꯂꯩꯕꯗ ꯌꯥꯝ ꯍꯔꯥꯎꯖꯩꯌꯦꯕ ꯈꯪꯕ ꯑꯗ ꯌꯥꯝꯅꯁꯨ ꯐꯔꯦ ꯌꯥꯝꯅꯁꯨ ꯄꯣꯠꯁꯦ ꯑꯗꯨꯝ ꯐꯔꯝꯃꯦꯀꯣ ꯃꯦꯁꯣꯒꯤ ꯄꯣꯠꯁꯤꯡꯁꯦ ꯃꯤꯅꯗꯤ ꯑꯗꯨꯝ ꯐꯠꯇꯦ ꯍꯥꯏꯅꯩꯌꯦꯕꯀꯣ ꯑꯗꯣ ꯑꯩꯈꯣꯏꯅ ꯃꯦꯁꯣꯗꯒꯤ ꯁꯣꯞꯄꯤꯡ ꯇꯧꯕ ꯃꯇꯝꯗ ꯁꯣꯞꯄꯤꯡ ꯇꯧꯕꯁꯦ ꯑꯗꯨꯝ ꯂꯥꯛꯄ ꯈꯨꯗꯤꯡꯒꯤꯀꯣ ꯗꯦꯂꯤꯚꯔꯤ ꯑꯣꯏꯔ ꯑꯩꯈꯣꯏ ꯑꯗꯨꯝ ꯌꯦꯡꯉꯦꯕꯀꯣ ꯆꯦꯛ ꯇꯧꯔꯦꯕꯀꯣ ꯑꯩꯈꯣꯏ ꯑꯗꯨꯝ ꯍꯥꯏꯗꯤ ꯗꯦꯂꯤꯚꯔꯤ ꯕꯣꯏ ꯃꯃꯥꯡꯗ ꯑꯗꯨꯝ ꯄꯣꯠꯁꯦ ꯑꯗꯨꯝ ꯐꯩꯌꯦꯕ ꯂꯣꯏ ꯐꯅꯇ ꯂꯥꯛꯑꯦꯕꯀꯣ ꯑꯗꯣ ꯃꯔꯥꯏꯕꯛ ꯊꯤꯎꯔꯒꯗꯤ ꯑꯗꯨꯝ ꯐꯠꯇꯕꯁꯦ ꯑꯗꯨꯝ ꯂꯥꯛꯑꯦꯕꯀꯣ ꯌꯦꯡꯉꯨ ꯑꯩꯁꯨ ꯍꯔꯥꯎ ꯊꯣꯛꯈ꯭ꯔꯦ ꯏꯆꯥꯅꯨꯄꯥꯒꯤ ꯈꯣꯡꯒ꯭ꯔꯥꯎ ꯊꯨꯡꯉꯕꯁꯤꯗ
ꯑꯗꯣ ꯄꯣꯠꯁꯦ ꯂꯥꯛꯑꯕ ꯃꯇꯨꯡꯗ ꯃꯤꯁꯇꯦꯛ ꯂꯥꯛꯑꯕ ꯇꯥꯔꯕꯗꯤ ꯔꯣꯡ ꯂꯥꯛꯄ ꯇꯥꯔꯗꯤ ꯃꯌꯥꯝꯅ ꯅꯪꯒꯤꯗꯨꯗ ꯍꯥꯞꯄꯤꯕ ꯀꯩꯅꯣꯗꯣ ꯂꯣꯀꯦꯁꯟꯗꯣ ꯆꯦꯗꯣ ꯁꯦꯒꯥꯏꯕꯤꯒꯅꯨ ꯃꯥꯡꯍꯟꯕꯤꯒꯅꯨ ꯑꯗꯨ ꯃꯥꯡꯍꯟꯗ꯭ꯔꯗꯤ ꯑꯃꯨꯛꯀ ꯍꯟꯅ ꯄꯦꯛꯀꯤꯡ ꯇꯧꯔꯒ ꯔꯤꯇꯔꯟ ꯇꯧꯕꯤꯀꯣ ꯃꯌꯥꯝꯒꯤꯗꯃꯛꯇ ꯏꯟꯐꯣꯔꯃꯦꯁꯟ ꯄꯤꯖꯔꯤ ꯑꯗꯨꯒ ꯁꯤꯅ ꯑꯃ ꯀꯨꯔꯀꯨꯔꯤꯅꯤꯀꯣ ꯑꯩꯈꯣꯏꯒꯤ ꯇꯦꯔꯦꯃꯦꯔꯦꯗꯣ ꯑꯗꯨ ꯑꯆꯥꯄꯣꯠꯇꯨꯅꯦꯕꯀꯣ ꯁꯦ ꯌꯦꯡꯕꯤꯌꯨꯁꯦ ꯃꯌꯥꯝ ꯑꯁꯦ ꯃꯩ ꯆꯥꯛꯏꯁꯦ ꯌꯦꯡꯉꯨ ꯑꯆꯥꯄꯣꯠꯄꯨ ꯀꯅꯥꯅ ꯃꯩ ꯆꯥꯛꯅꯒꯦ ꯑꯗꯣ ꯃꯌꯥꯝꯅ ꯍꯥꯏꯗꯤ ꯍꯥꯏꯔꯤꯁꯦ ꯍꯥꯏꯗꯤ ꯀꯔꯤ ꯁꯨꯃꯥꯏꯅꯕꯨ ꯃꯩ ꯆꯥꯛꯅꯕ꯭ꯔꯥ ꯁꯤꯅꯦꯕꯀꯣ ꯀꯨꯔꯀꯨꯔꯦꯗꯨꯕꯨ ꯇꯦꯔꯦꯃꯦꯔꯦꯁꯦꯕꯀꯣ ꯑꯩꯈꯣꯏ ꯀꯨꯔꯀꯨꯔꯦ ꯇꯦꯔꯦꯃꯦꯔꯦꯗꯨꯅꯦꯕꯀோ ꯑꯗꯣ ꯃꯌꯥꯝ ꯑꯁꯤꯒꯤ ꯄꯦꯀꯦꯠ ꯑꯆꯥꯄꯣꯠꯁꯦ ꯆꯥꯕꯤꯔꯅꯨ ꯍꯥꯏꯗꯤ ꯄꯦꯀꯦꯠ ꯑꯆꯥꯄꯣꯠꯇ ꯌꯥꯝ ꯐꯠꯇꯕ ꯌꯥꯎꯔꯦ ꯁꯤꯒ ꯑꯗꯨꯝ ꯇꯥꯛꯑꯦꯕꯀꯣ ꯃꯩꯁꯦ ꯊꯥꯕ ꯃꯇꯝꯗ ꯃꯩꯁꯦ ꯒ꯭ꯔꯪ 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 ꯆꯥꯛꯑꯦꯕ ꯑꯆꯥꯄꯣꯠꯁꯦꯀꯣ ꯃꯉꯣꯟꯗ ꯄ꯭ꯂꯥꯁꯇꯤꯛꯒꯨꯝꯕ ꯀꯔꯤꯒꯨꯝꯕ ꯄꯣꯠ ꯁꯛ ꯑꯃꯗꯤ ꯖꯥꯡꯉꯤ ꯑꯗꯨꯅ ꯖꯥꯜꯂꯦꯕꯀꯣ ꯄ꯭ꯂꯥꯁꯇꯤꯛ ꯄꯣꯠꯁꯛ ꯑꯃꯗꯤ ꯖꯥꯜꯂꯦꯕꯀꯣ ꯑꯗꯨꯗꯨꯅ ꯁꯤꯁꯤꯅ ꯆꯥꯔꯕꯗꯤ ꯄꯨꯛꯅꯨꯡꯗ ꯆꯪꯈ꯭ꯔꯒ ꯃꯇꯨꯡꯗ ꯍꯥꯏꯗꯤ ꯑꯩꯈꯣꯏꯒꯤ ꯏꯁꯥꯁꯦ ꯃꯅꯨꯡꯗ ꯀꯔꯤ ꯇꯧꯔꯛꯇꯣꯏꯅꯣ ꯈꯪꯄꯣꯟꯇꯦ ꯁꯤꯗ ꯂꯩꯔꯦ ꯑꯅꯥꯕ ꯃꯌꯥꯝ ꯄꯣꯛꯊꯣꯔꯛꯏꯕ ꯃꯌꯥꯝꯁꯦ ꯑꯗꯨꯅ ꯑꯉꯥꯡꯗ ꯍꯧꯒꯠꯂꯛꯏꯕ ꯑꯉꯥꯡ ꯃꯆꯥꯁꯤꯡꯗ ꯄꯦꯀꯦꯠꯀꯤ ꯄꯣꯠꯁꯦ ꯄꯤꯖꯕ ꯇꯣꯛꯃꯤꯟꯅꯔꯁꯤ ꯑꯩꯁꯨ ꯉꯁꯤꯗꯤ ꯚꯥꯞ ꯇꯥꯔꯦ ꯀꯩꯅꯣ ꯎꯕꯗ ꯀꯤꯖꯩꯀꯣ ꯁꯤꯁꯦ ꯃꯌꯥꯝ